ꯕꯦꯡꯒꯣꯜꯒꯤ ꯑꯅꯧꯕ CM ꯋꯥꯁꯛꯄ ꯁꯔꯨꯛ ꯌꯥꯅꯕ ꯑꯩꯈꯣꯏ ꯈꯦꯝꯆꯥꯟ ꯀꯣꯜꯀꯇꯥ ꯌꯧꯈ꯭ꯔꯦ꯫ ꯃꯅꯤꯄꯨꯔꯗ ꯄꯨꯟꯕ ꯐꯪꯗ꯭ꯔꯕ ꯅꯦꯝꯆꯥ ꯀꯤꯞꯒꯦꯟ, ꯂꯣꯁꯤ ꯗꯤꯈꯣꯒ ꯂꯣꯏꯅꯅ ꯀꯣꯜꯀꯇꯥꯗ ꯃꯅꯤꯄꯨꯔ ꯚꯕꯟ ꯌꯦꯡꯁꯤꯟꯈ꯭ꯔꯦꯅ ꯍꯦꯗꯂꯥꯏꯟꯁ ꯑꯃ ꯌꯥꯎꯔꯤ ꯑꯣꯖꯥ꯫ ꯃꯁꯤ ꯑꯩꯈꯣꯏ ꯍꯟꯗꯛ ꯄꯥꯡꯊꯣꯛꯈꯤꯕ ꯋꯦꯁ ꯕꯦꯡꯒꯣꯜꯒꯤ ꯃꯤꯈꯜꯗ ꯃꯥꯏ ꯄꯥꯛꯇꯨꯅ ꯑꯩꯈꯣꯏꯒꯤ BJPꯒꯤ ꯑꯍꯥꯟꯕ ꯆꯤꯐ ꯃꯤꯅꯤꯁꯇꯔ ꯑꯣꯏꯅ ꯋꯥꯁꯛ ꯂꯧꯔꯒꯗꯕ ꯑꯩꯈꯣꯏꯒꯤ ꯁꯨꯚꯦꯟꯗꯨ ꯑꯙꯤꯀꯥꯔꯤꯒꯤ ꯃꯍꯥꯛꯀꯤ ꯋꯥꯁꯛ ꯂꯧꯕꯒꯤ ꯊꯧꯔꯝꯁꯦ ꯁꯔꯨꯛ ꯌꯥꯅꯕꯒꯤꯗꯃꯛꯇ ꯑꯩꯈꯣꯏꯒꯤ Chief Minister, Honourable Chief Minister ꯌꯨꯝꯅꯥꯝ ꯈꯦꯝꯆꯥꯟ ꯑꯩꯈꯣꯏ ꯀꯣꯜꯀꯇꯥꯗ ꯌꯧꯈ꯭ꯔꯦ ꯍꯥꯏꯕꯒꯤ ꯔꯤꯄꯣꯔꯠ ꯑꯃ ꯂꯩꯔꯦ꯫ ꯃꯁꯤꯗ ꯑꯩꯈꯣꯏꯒꯤ ꯗꯤꯄ꯭ꯌꯨꯇꯤ ꯆꯤꯐ ꯃꯤꯅꯤꯁꯇꯔ ꯑꯃꯗꯤ ꯂꯣꯁꯤ ꯗꯤꯈꯣ ꯌꯥꯎꯅ ꯑꯩꯈꯣꯏꯒꯤ ꯆꯤꯐ ꯃꯤꯅꯤꯁꯇꯔ ꯌꯥꯎꯅ ꯑꯩꯈꯣꯏꯒꯤ ꯃꯅꯤꯄꯨꯔ, ꯑꯩꯈꯣꯏꯒꯤ ꯀꯣꯜꯀꯇꯥꯗ ꯂꯩꯕ ꯃꯅꯤꯄꯨꯔ ꯚꯕꯟꯒꯤ ꯐꯤꯕꯝꯁꯨ ꯌꯦꯡꯁꯤꯟꯈ꯭ꯔꯦ ꯍꯥꯏꯕꯒꯤ ꯋꯥꯐꯝ ꯑꯃꯁꯨ ꯌꯥꯎꯔꯤ ꯑꯣꯖꯥ꯫ ꯁ꯭ꯋꯥꯏ ꯃꯇꯥꯡꯁꯦ ꯂꯣꯏꯁꯤꯜꯂꯛꯄ ꯑꯣꯏꯅ ꯑꯣꯖꯥ, ꯃꯇꯝ ꯀꯨꯏꯅ ꯑꯩꯈꯣꯏꯒꯤ ꯗꯤꯄ꯭ꯌꯨꯇꯤ ꯆꯤꯐ ꯃꯤꯅꯤꯁꯇꯔꯁꯦ ꯑꯩꯈꯣꯏꯒꯤ ꯚꯔꯆꯨꯋꯦꯜ ꯃꯣꯗꯇ ꯑꯩꯈꯣꯏꯒꯤ ꯋꯥꯁꯛ ꯂꯧꯕꯒꯤ ꯀꯩꯅꯣ ꯇꯧꯈ꯭ꯔꯕꯅꯤ ꯑꯣꯖꯥ꯫ ꯃꯁꯤ ꯁꯣꯝꯗ ꯑꯩꯈꯣꯏꯒꯤ ꯉꯁꯤ ꯐꯥꯎ ꯊꯣꯛꯂꯤꯕ ꯀ꯭ꯔꯥꯏꯁꯤꯁ ꯑꯁꯤꯒꯤ ꯃꯇꯥꯡꯗꯁꯨ ꯁꯣꯝ ꯅꯥꯀꯟ ꯀꯩꯅꯣ ꯇꯧꯗ꯭ꯔꯤꯕꯅꯤ ꯑꯣꯖꯥ꯫ ꯉꯁꯥꯏ ꯑꯔꯣꯏꯕ ꯑꯣꯏꯅ ꯑꯣꯖꯥꯒꯤ ꯑꯣꯏꯕ ꯃꯣꯠꯇ ꯀꯃꯥꯏꯅ ꯊꯝꯕꯤꯅꯤꯡꯉꯤ ꯑꯣꯖꯥ, ꯃꯊꯪ ꯃꯇꯥꯡꯁꯦ? ꯂꯤꯔꯤꯟ, ꯑꯩꯈꯣꯏꯒꯤ ꯏꯃꯨꯡ, ꯍꯣꯏ, ꯆꯠꯂꯒ ꯑꯥꯗ, ꯀꯩ ꯍꯥꯏꯅꯤ, ꯋꯦꯁ ꯕꯦꯡꯒꯜꯒꯤ ꯅꯨꯡꯉꯥꯏꯕ ꯑꯊꯨꯝ ꯑꯍꯥꯎ ꯆꯥꯕ, ꯅꯠꯇ꯭ꯔꯒꯅ ꯉꯁꯥꯏꯒꯤ ꯀꯣꯐꯤ ꯑꯅꯥꯟꯕ ꯊꯛꯄꯀꯣ, ꯑꯦꯟ then ꯑꯗꯨꯒꯨꯝꯕ ꯉꯁꯥꯏꯒꯤ ꯅꯨꯡꯉꯥꯏꯕꯒꯤ ꯈꯣꯡꯆꯠ ꯑꯃꯗꯨꯕꯨꯗꯤ ꯑꯩꯈꯣꯏꯅ ꯀꯩꯁꯨ ꯊꯤꯡꯕ ꯉꯝꯖꯗꯦꯀꯣ꯫ ꯑꯗꯨꯗꯤ ꯃꯥꯏ ꯃꯥꯏ ꯃꯊꯧꯅꯤ꯫ ꯑꯗ ꯌꯥꯝ ꯅꯨꯡꯉꯥꯏꯔꯤꯁꯤ ꯑꯩꯈꯣꯏꯒꯤ ꯑꯗꯨꯝ ꯗꯤꯄꯨꯇꯤ ꯆꯤꯐ ꯃꯤꯅꯤꯁꯇꯔ ꯑꯣꯏꯕꯤꯔꯤꯕ ꯑꯩꯈꯣꯏ ꯅꯦꯝꯆꯥ ꯀꯤꯞꯒꯦꯟ ꯑꯗꯨꯝ ꯌꯥꯎꯏꯀꯣ꯫ ꯅꯦꯝꯆꯥ ꯀꯤꯞꯒꯦꯟ ꯌꯥꯎꯏ꯫ ꯑꯗꯨ ꯑꯗꯨꯝ ꯐꯖꯅ ꯀꯦꯔ ꯆꯠꯃꯤꯟꯅꯩ ꯑꯗꯨꯝꯀꯣ, ꯐꯖꯅ ꯀꯦꯔ ꯆꯠꯃꯤꯟꯅꯩ꯫ ꯑꯗꯨꯝ ꯃꯥꯏꯊꯣꯡ ꯃꯀꯥ ꯂꯥꯝꯅ ꯑꯗꯨꯝ ꯀꯦꯔꯒ ꯆꯠꯃꯤꯟꯅꯩ꯫ ꯑꯗꯨꯒ ꯃꯅꯤꯄꯨꯔꯒꯤ ꯑꯦꯁꯦꯝꯕ꯭ꯂꯤ ꯅꯠꯇ꯭ꯔꯒꯅ ꯃꯅꯤꯄꯨꯔꯒꯤ ꯉꯁꯥꯏꯒꯤ ꯃꯤꯅꯤꯁꯇꯔ ꯅꯠꯇ꯭ꯔꯒꯅ ꯑꯩꯈꯣꯏ ꯗꯤꯄꯨꯇꯤ CMꯒꯤ ꯆꯥꯔꯖ ꯁꯤꯟꯅꯕ ꯃꯇꯝꯗ ꯋꯥꯁꯛ ꯂꯧꯅꯕ ꯍꯣꯠꯅꯕꯗꯗꯤ ꯑꯩꯈꯣꯏ ꯚꯔꯆꯨꯋꯦꯜ ꯃꯦꯊꯗꯀꯣ ꯑꯗꯨꯝ ꯇꯧꯏ ꯀꯣ, ꯇꯧꯏ꯫ ꯑꯗꯨꯝ ꯃꯊꯥ ꯁꯥꯕ ꯁꯥꯗꯅ, ꯑꯗꯒꯤ ꯉꯁꯥꯏꯒꯤ ꯖꯒꯥ ꯑꯃꯗꯒꯤ ꯇꯧꯔꯒ ꯑꯗꯨꯝ ꯄꯣꯠꯇꯨ ꯉꯁꯥꯏꯒꯤ ꯑꯐꯤꯡ ꯑꯐꯥꯏꯅ ꯑꯗꯨꯝ ꯇꯧꯏ ꯀꯣ꯫ ꯑꯗꯨꯅ ꯀꯔꯝꯕ ꯇꯦꯟꯁꯟꯅꯣ ꯈꯪꯗꯦ꯫ ꯑꯗꯨꯒ ꯁꯤꯒꯨꯝꯕ ꯑꯊꯨꯝ ꯑꯍꯥꯎ ꯆꯥꯔꯝꯗꯥꯏ, ꯀꯣꯐꯤ ꯑꯅꯥꯟꯕ ꯊꯛꯑꯝꯗꯥꯏ, ꯉꯁꯥꯏꯒꯤ ꯑꯩꯈꯣꯏꯒꯤ ꯈꯔ, ꯀꯔꯤ ꯍꯥꯏꯅꯤ, ꯍꯔꯥꯎ ꯅꯨꯡꯉꯥꯏ ꯐꯣꯡꯗꯣꯛꯄꯗꯅ ꯑꯗꯨꯝ ꯀꯦꯔꯒ ꯍꯥꯏꯇꯥꯔꯦꯀꯣ, ꯐꯖꯅ ꯑꯗꯨꯝ ꯃꯥꯏꯊꯣꯡ ꯃꯀꯥ ꯂꯥꯝꯅ ꯆꯠꯂꯤ ꯀꯣ꯫ ꯁꯤꯁꯨ ꯑꯩꯈꯣꯏꯅ ꯌꯥꯝ ꯄꯨꯁꯤꯟꯖꯧꯕꯗꯤ ꯅꯠꯇꯦ, ꯍꯣꯠꯅꯕꯤꯌꯨ, ꯁꯤꯗꯤ ꯃꯣꯏ ꯙꯔꯃꯅꯤꯀꯣ꯫ ꯃꯤꯅ ꯀꯦꯖꯕ ꯅꯠꯇ꯭ꯔꯒꯅ ꯃꯤꯅ ꯉꯁꯥꯏꯒꯤ ꯑꯍꯥꯎ ꯑꯊꯨꯝ ꯆꯥꯖꯕꯗꯣ ꯑꯩꯈꯣꯏ ꯀꯜꯂꯧꯕ ꯅꯠꯆꯗꯦ ꯀꯣ꯫ ꯍꯣꯏ, ꯍꯣꯏ꯫ ꯑꯗꯨꯕꯨ ꯂꯨꯔꯤꯁꯤ, ꯀꯩꯅꯣ, ꯂꯤꯔꯤꯟ, ꯂꯨꯔꯤꯁꯤ ꯑꯣꯅꯔꯦꯕꯜ ꯆꯤꯐ ꯃꯤꯅꯤꯁꯇꯔꯅ ꯀꯥꯡꯄꯣꯛꯄꯤ ꯐꯥꯎꯔꯒ ꯁꯦꯅꯥꯄꯇꯤꯗ ꯑꯩꯈꯣꯏꯒꯤ ꯃꯤꯇꯤꯡ ꯑꯃ ꯆꯠꯄ ꯃꯇꯝꯗ ꯀꯣ, ꯑꯩꯈꯣꯏꯒꯤ ꯗꯤꯄꯨꯇꯤ CM ꯑꯣꯏꯕꯤꯔꯤꯕ ꯅꯦꯝꯆꯥ ꯀꯤꯞꯒꯦꯟꯁꯤꯃ ꯌꯥꯎꯈꯤꯗꯕꯒꯤ ꯃꯃꯤ ꯑꯃ ꯂꯩꯀꯣ꯫ ꯍꯣꯏ, ꯁꯥꯔ꯫ ꯃꯥ ꯑꯣꯛꯈꯤꯗꯦ, ꯂꯩꯔꯝꯗꯦ ꯍꯥꯏꯕ ꯄꯥꯎ ꯑꯃꯁꯨ ꯑꯩꯈꯣꯏ ꯑꯗꯨꯝ ꯇꯥꯏꯀꯣ꯫ ꯑꯗꯨ ꯅꯨꯡꯉꯥꯏ ꯀꯣ, ꯅꯨꯡꯉꯥꯏ꯫ ꯀꯔꯤ ꯍꯥꯏꯅꯤ, ꯁꯤꯗꯒꯤ ꯅꯨꯡꯉꯥꯏꯕꯁꯨ ꯑꯩꯈꯣꯏ ꯀꯔꯤ ꯍꯥꯏꯔꯨꯅꯤꯀꯣ? ꯑꯗꯨꯅ ꯀꯔꯤ ꯍꯥꯏꯅꯤ, ꯊꯪꯅꯕꯗ, ꯑꯩꯒꯤ ꯌꯨꯝ ꯊꯪꯅꯕꯗ, ꯀꯔꯤ ꯍꯥꯏꯅꯤ, ꯍꯦꯛ ꯌꯨꯝꯂꯣꯟꯅꯕ ꯍꯥꯏꯇꯥꯔꯦꯀꯣ꯫ ꯍꯣꯏ, ꯁꯥꯔ꯫ ꯌꯨꯝꯂꯣꯟꯅꯕ ꯊꯪꯅꯕꯗ ꯑꯍꯜ ꯂꯃꯟ ꯂꯩꯇꯕꯒꯤ ꯀꯣ, ꯀꯞꯄ ꯂꯥꯎꯕ ꯈꯣꯡꯕ, ꯄꯨꯡ ꯀꯣꯔꯇꯥꯟ ꯇꯧꯗꯅ, ꯂꯩꯇꯕꯗꯨ ꯄꯨꯊꯣꯔꯛꯇꯅ, ꯃꯆꯥ ꯃꯁꯨ ꯃꯌꯥꯝꯅ ꯀꯞꯇꯅ ꯂꯥꯎꯗꯅ ꯈꯣꯡꯗꯅ, ꯉꯁꯥꯏꯒꯤ ꯂꯩꯔꯤꯕ ꯏꯃꯨꯡꯗꯣ ꯀꯣ, ꯑꯗꯨꯒꯤ ꯑꯋꯥꯕꯗꯨ ꯁꯨꯛꯈꯪ ꯈꯪꯗꯅ ꯀꯣ, ꯅꯥꯀꯟꯗ ꯑꯩ ꯃꯥꯏ ꯄꯥꯛꯑꯦ, ꯑꯩ ꯅꯨꯡꯉꯥꯏꯔꯦ, ꯑꯩ ꯀꯥꯟꯅꯕ ꯐꯪꯉꯦ ꯍꯥꯏꯅ ꯁꯣꯝ ꯅꯥꯀꯟꯗ ꯉꯁꯥꯏꯒꯤ ꯔꯨꯞ ꯔꯥꯒ ꯁꯤꯟꯕꯒꯨꯝꯕꯅꯤꯗꯀꯣ꯫ ꯔꯨꯞ ꯔꯥꯒ ꯁꯤꯟꯕ ꯍꯦꯛꯇ ꯋꯦꯁꯇꯔꯟ ꯁꯣꯡꯒ ꯁꯛꯁꯟꯗꯅ ꯅꯨꯡꯉꯥꯏꯊꯣꯛꯄꯒꯤ ꯋꯥꯔꯤꯅꯤꯗ ꯂꯥꯛꯏ ꯐꯤꯕꯝꯁꯤ ꯅꯠꯇ꯭ꯔꯥ? ꯑꯗꯨ ꯊꯪꯅꯔꯤꯕ ꯌꯨꯝꯊꯪꯅꯕꯗꯨꯅ ꯃꯩ ꯆꯥꯛꯏꯕ, ꯃꯃꯤꯠꯇ ꯃꯄꯤ ꯇꯥꯔꯤꯕꯗꯨ, ꯍꯣꯏ, ꯃꯥꯒꯤ ꯏꯃꯨꯡꯗꯕꯨꯗꯤ ꯊꯣꯛꯇꯦ ꯀꯣ꯫ ꯍꯣꯏ꯫ ꯊꯪꯅꯔꯤꯕ ꯍꯧꯖꯤꯛ ꯅꯨꯡꯉꯥꯏ ꯌꯥꯏꯐꯕ ꯏꯃꯨꯡꯗꯨꯕꯨꯗꯤ ꯊꯣꯛꯇꯦ꯫ ꯊꯣꯛꯇ꯭ꯔꯒꯁꯨ ꯃꯤꯒꯤ ꯃꯩꯆꯥꯛꯇꯨꯃꯗꯤ ꯑꯩꯈꯣꯏꯅ ꯑꯣꯅꯔ ꯇꯧꯕꯤꯕ ꯑꯃ ꯆꯪꯉꯦꯕꯀꯣ꯫ ꯌꯦꯁ꯫ ꯏꯀꯥꯏ ꯈꯨꯝꯅꯕ ꯑꯃ ꯆꯪꯉꯦꯕ꯫ ꯑꯗꯨꯅ ꯍꯧꯖꯤꯛ ꯇꯉꯥꯏ ꯐꯗꯅ ꯁꯦ ꯑꯩꯒꯤ ꯏꯃꯨꯡꯗ, ꯑꯩꯒꯤ ꯂꯩꯕꯥꯛꯇ ꯃꯩ ꯆꯥꯛꯑ ꯂꯩꯔꯦ ꯀꯣ꯫ ꯁꯣꯝ ꯅꯥꯀꯟꯗꯅ ꯉꯁꯥꯏꯒꯤ ꯑꯅꯧꯕ ꯂꯩꯉꯥꯛ ꯀꯣ, ꯑꯅꯧꯕ ꯉꯁꯥꯏ ꯀꯩꯅꯣ ꯇꯧꯕꯒꯤ ꯅꯨꯡꯉꯥꯏ ꯌꯥꯏꯐꯕꯗꯨꯅꯤ ꯐꯣꯡꯗꯣꯛꯆꯔꯤꯁꯤ ꯅꯠꯇ꯭ꯔꯥ? ꯍꯣꯏ꯫ ꯑꯗꯨꯅ ꯀꯩꯁꯨ ꯈꯦꯠꯅꯗꯦ꯫ ꯑꯗꯨꯅ ꯀꯩꯁꯨ ꯀꯥꯏꯗꯦ꯫ ꯁꯤꯗꯤ ꯂꯩꯔꯤꯅꯦ, ꯑꯩꯈꯣꯏꯅ ꯀꯔꯤꯕꯨ ꯍꯥꯏꯔꯨꯅꯤ ꯅꯠꯇ꯭ꯔꯥ? ꯀꯔꯤꯕꯨ ꯍꯥꯏꯔꯨꯅꯤ? ꯍꯣꯠꯅꯕꯤꯌꯨ꯫ ꯃꯇꯝ ꯃꯇꯝꯒꯤꯁꯤꯗꯤ ꯔꯥꯖꯅꯤꯇꯤꯒꯤ ꯁꯤꯒꯤ ꯃꯆꯠꯁꯤꯗꯤ ꯑꯩꯈꯣꯏꯅ ꯀꯔꯤ ꯍꯥꯏꯅꯤ, ꯊꯤꯡꯕ ꯉꯝꯃꯣꯏꯀꯣ꯫ ꯊꯤꯡꯕ ꯉꯝꯃꯣꯏ꯫ ꯇꯧꯕꯇꯕꯨ ꯑꯩꯈꯣꯏ ꯍꯥꯏꯖꯅꯤꯡꯉꯤꯁꯤ ꯙꯔꯃ ꯊꯣꯛꯄ꯭ꯔꯥ ꯊꯣꯛꯇꯕ꯭ꯔꯥ? ꯙꯔꯃ ꯌꯥꯎꯕ꯭ꯔꯥ ꯌꯥꯎꯗꯕ꯭ꯔꯥ? ꯍꯣꯏ, ꯇꯉꯥꯏ ꯐꯗꯕ ꯌꯥꯎꯐꯝ ꯊꯣꯛꯄ ꯀꯣ, ꯌꯥꯎꯐꯝ ꯊꯣꯛꯄ ꯌꯥꯎꯕꯤꯌꯨ, ꯀꯩꯁꯨ ꯀꯥꯏꯗꯦ꯫ ꯑꯗꯨꯕꯨ ꯄꯤꯛꯆꯔꯁꯤꯗ ꯊꯥꯒꯠꯂꯛꯄ ꯃꯇꯝꯗ ꯉꯁꯥꯏꯒꯤ ꯁꯣꯝ ꯅꯥꯀꯟꯗ ꯉꯁꯥꯏꯒꯤ ꯀꯔꯤ ꯍꯥꯏꯅꯤ, ꯚꯔꯆꯨꯋꯦꯜ ꯃꯣꯠꯇ, ꯑꯗꯩ then ꯑꯃꯅ ꯉꯁꯥꯏꯒꯤ ꯀꯩ ꯀꯩꯅꯣ ꯁꯨꯝ ꯉꯥꯡꯉ ꯂꯩꯕ, ꯀꯩ ꯀꯩꯅꯣ ꯗꯤꯄꯨꯇꯤ CM ꯄꯥꯏꯁꯤꯟꯗ ꯇꯧꯔꯤꯕ ꯊꯕꯛ ꯃꯌꯥꯝꯁꯤꯡꯗꯣ ꯉꯁꯥꯏꯒꯤ ꯃꯅꯤꯄꯨꯔꯗ ꯂꯥꯛꯄꯗꯗꯤ ꯀꯣ, ꯑꯦꯁꯦꯝꯕ꯭ꯂꯤ ꯂꯥꯛꯄꯗꯗꯤ ꯂꯥꯛꯄ ꯉꯝꯗ꯭ꯔꯒ ꯀꯣ, ꯑꯗꯣ ꯍꯔꯥꯎ ꯀꯨꯝꯍꯩ ꯐꯣꯡꯗꯣꯛꯄꯗꯤ ꯑꯗꯨꯝ ꯆꯠꯂꯤꯗꯅꯀꯣ꯫ ꯍꯣꯏ, ꯁꯥꯔ꯫ ꯑꯗꯨꯒꯤ ꯄꯣꯠꯇꯨ ꯀꯟꯅ ꯉꯥꯡꯉꯨꯕ ꯅꯠꯇꯕꯀꯣ, ꯙꯔꯃ ꯍꯥꯏꯕ ꯄꯣꯠꯇꯨ ꯑꯣꯏꯕ꯭ꯔꯥ, ꯙꯔꯃ ꯌꯥꯎꯔꯤꯕ꯭ꯔꯥ ꯍꯥꯏꯕ ꯄꯣꯠꯇꯨꯅꯤ ꯑꯩꯈꯣꯏ ꯍꯪꯖꯅꯤꯡꯉꯤꯁꯤꯀꯣ꯫ ꯑꯗꯨꯅ ꯁꯣꯝ ꯅꯥꯀꯟꯗ ꯉꯁꯥꯏꯒꯤ ꯑꯗꯨꯝ ꯃꯅꯤꯄꯨꯔ ꯊꯨꯒꯥꯏꯅꯕ, ꯃꯅꯤꯄꯨꯔ ꯀꯥꯏꯅꯅꯕ ꯍꯣꯠꯅꯕ ꯑꯗꯨꯝ ꯑꯆꯧꯕ ꯑꯗꯨꯝ ꯗꯥꯏꯇ ꯂꯧꯕ ꯑꯗꯨꯝ ꯍꯥꯏꯗꯤ ꯄꯥꯔꯠ ꯑꯃꯅꯤ ꯍꯥꯏꯇꯥꯔꯦꯀꯣ꯫ ꯑꯗꯨꯒꯤ ꯃꯅꯨꯡꯗ ꯌꯥꯎꯖꯕ ꯄꯥꯔꯠ ꯑꯃꯅꯤ꯫ ꯑꯗꯨꯅ ꯂꯩꯔꯤꯕ ꯐꯤꯕꯝꯁꯦ, ꯏꯁꯨꯁꯦ, ꯀꯩꯅꯣ, ꯂꯤꯔꯤꯟ, ꯑꯩꯈꯣꯏꯅ ꯌꯦꯡꯕ ꯌꯥꯔꯤꯁꯤ ꯑꯣꯞꯁꯟ ꯑꯅꯤꯅꯤ꯫ ꯅꯝꯕꯔ 1, ꯉꯁꯥꯏ ꯑꯩ ꯍꯥꯏꯖꯕꯗꯣꯀꯣ, ꯃꯅꯤꯄꯨꯔ ꯊꯣꯛꯏꯕ ꯏꯔꯥꯡꯁꯤ ꯀꯅꯥ ꯂꯣꯏꯁꯤꯟꯒꯗꯒꯦ ꯀꯣ, ꯀꯅꯥ ꯀꯅꯥ ꯐꯝꯃꯤꯟꯅ ꯋꯥꯔꯤ ꯁꯥꯟꯅꯒꯗꯒꯦ? ꯁꯤ ꯀꯣꯏꯁꯟ ꯑꯃꯅꯦꯕꯀꯣ꯫ ꯍꯣꯏ, ꯁꯥꯔ꯫ ꯑꯗꯨꯅ ꯃꯈꯨꯠꯇ ꯈꯨꯠꯂꯥꯏ ꯄꯥꯏꯔꯒ ꯃꯤꯆꯝ ꯍꯥꯠꯂꯤꯕ ꯀꯥꯡꯕꯨꯁꯤꯡꯗꯨ ꯁꯥꯟꯅꯒꯗ꯭ꯔꯥ? ꯑꯗꯨꯒ ꯆꯤꯡꯃꯥꯏ ꯆꯤꯡꯃꯥꯏ ꯀꯣꯛꯊꯣꯛꯑꯀꯥꯟꯗ ꯗ꯭ꯔꯒ ꯊꯥꯔꯤ ꯀꯥꯡꯕꯨꯁꯤꯡꯗꯨꯒ ꯐꯝꯃꯤꯟꯅꯔ ꯋꯥꯔꯤ ꯁꯥꯟꯅꯒꯗ꯭ꯔꯥ? ꯅꯠꯇ꯭ꯔꯒꯅ ꯃꯣꯏꯒꯤ ꯄꯣꯂꯤꯇꯤꯀꯦꯜ ꯋꯤꯡ ꯑꯣꯏꯔꯤꯕ ꯑꯗꯨꯒꯨꯝꯕ ꯃꯣꯏꯒꯤ MLA ꯃꯌꯥꯝꯁꯤꯡꯗꯣ ꯑꯗꯨ ꯋꯥꯔꯤ ꯁꯥꯟꯅꯒꯗ꯭ꯔꯥ? ꯁꯤ ꯀꯣꯏꯁꯟ ꯑꯃ ꯂꯩꯇ꯭ꯔꯅꯦ? ꯍꯣꯏ, ꯁꯥꯔ꯫ ꯀꯣ, ꯁꯤ ꯈꯨꯗꯝ ꯑꯣꯏꯅ ꯂꯤꯇꯥꯟꯗ ꯅꯣꯡꯃꯩ ꯀꯥꯞꯅꯕꯗꯨ, ꯂꯤꯇꯥꯟꯗ ꯅꯣꯡꯃꯩ ꯀꯥꯞꯅꯔꯦ ꯍꯥꯏꯔ ꯀꯥꯟꯗ ꯉꯁꯥꯏꯒꯤ MLAꯁꯤꯡ ꯐꯝꯃꯤꯟꯅꯔꯀꯥꯟꯗ, ꯃꯣꯏ ꯚꯤꯂꯦꯖꯀꯤ ꯆꯤꯐ ꯃꯌꯥꯝ ꯐꯝꯃꯤꯟꯅꯔꯀꯥꯟꯗ ꯅꯨꯡꯁꯤꯅꯅꯕ ꯃꯣꯏ ꯂꯝꯕꯤ ꯑꯗꯨꯝ ꯁꯤꯜꯂꯦꯕ ꯅꯠꯇ꯭ꯔꯣ? Then ꯑꯃꯅ ꯑꯃꯨꯛ ꯇꯝꯄꯥꯛꯇ ꯄꯦꯔꯤꯐꯦꯔꯤ ꯑꯦꯔꯤꯌꯥꯗ ꯆꯤꯡꯈꯣꯡ ꯆꯤꯡꯌꯥꯗ ꯉꯁꯤ ꯂꯥꯟ ꯀꯨꯀꯤ ꯇꯦꯔꯣꯔꯤꯁ ꯃꯌꯥꯝ ꯂꯥꯟ ꯇꯧꯗꯅ ꯅꯣꯡꯃꯩ ꯀꯥꯞ ꯇꯧꯔꯤ ꯃꯌꯥꯝꯁꯤꯡꯁꯦ, ꯑꯩꯈꯣꯏꯒꯤꯁꯨ, ꯑꯩꯈꯣꯏꯒꯤ ꯂꯩꯕꯤꯔꯤꯕ CM ꯅꯠꯇ꯭ꯔꯒꯅ ꯑꯦꯅꯤ ꯃꯤꯅꯤꯁꯇꯔ ꯅꯠꯇ꯭ꯔꯒꯅ ꯑꯩꯈꯣꯏ ꯗꯥꯏꯇ ꯂꯧꯕ ꯉꯝꯕ ꯃꯥꯏ ꯃꯥꯏ ꯀꯦꯟꯗ꯭ꯔꯒꯤ MLAꯁꯤꯡ ꯌꯥꯎꯔꯀꯥꯟꯗ ꯒꯚꯔꯟꯃꯦꯟꯠꯒ ꯋꯥꯔꯤ ꯁꯥꯟꯅꯔꯀꯥꯟꯗ ꯑꯗꯨꯝ ꯋꯥꯔꯤ ꯂꯣꯏꯁꯤꯟꯅꯕ ꯍꯣꯠꯅꯔꯤꯕꯀꯣ꯫ ꯃꯣꯏꯒꯤꯁꯤꯅ ꯀꯅꯥ ꯁꯥꯟꯅꯗꯣꯏꯅꯣꯕ? ꯍꯣꯏ꯫ ꯃꯣꯏꯒꯤꯁꯤꯅ ꯀꯅꯥ ꯁꯥꯟꯅꯗꯣꯏꯅꯣ ꯍꯥꯏꯕꯗꯤ ꯑꯩꯈꯣꯏꯅ ꯍꯪꯖꯅꯤꯡꯉꯤꯁꯤ, ꯍꯧꯖꯤꯛ ꯃꯈꯨꯠꯇ ꯈꯨꯠꯂꯥꯏ ꯄꯥꯏꯕ, ꯃꯤꯆꯝ ꯍꯥꯠꯄ, ꯑꯗꯨꯒ ꯗ꯭ꯔꯒ ꯊꯥꯔꯤ ꯀꯥꯡꯕꯨꯁꯤꯡꯗꯨꯅ ꯄꯥꯝꯃꯤꯕ ꯁꯦꯄꯔꯦꯠ ꯑꯦꯗꯃꯤꯅꯤꯁꯇ꯭ꯔꯦꯁꯟꯗꯣ, ꯑꯗꯨꯒꯤ ꯑꯣꯞꯁꯟꯗꯨꯅ ꯑꯩꯈꯣꯏ ꯂꯥꯁ ꯑꯣꯞꯁꯟꯅꯦ ꯑꯗꯨꯝ ꯂꯩꯔꯤꯕꯀꯣ꯫ ꯑꯗꯨꯒꯤ ꯑꯣꯞꯁꯟꯗꯣ ꯌꯥꯔꯣꯏ, ꯋꯥꯔꯤ ꯁꯥꯟꯅꯁꯤ ꯂꯥꯛꯑꯣ ꯍꯥꯏꯅ ꯃꯣꯏꯒꯤ MLAꯁꯤꯡꯅ ꯍꯥꯏꯕꯁꯨ ꯂꯩꯇꯦ, ꯅꯠꯇ꯭ꯔꯥ? ꯃꯣꯏ MLAꯁꯤꯡꯅ ꯍꯥꯏꯕꯗꯣ, ꯑꯗꯣ ꯑꯗꯨꯒꯤ ꯃꯔꯨꯝꯗꯨꯗ ꯃꯣꯏꯅ ꯍꯧꯖꯤꯛ ꯍꯥꯏꯔꯤꯁꯦ, ꯀꯔꯤ ꯍꯥꯏꯅꯤ, ꯃꯣꯏꯅꯁꯨ ꯊ꯭ꯔꯦꯠ ꯇꯧꯔꯦ ꯑꯃꯨꯛ ꯍꯥꯏꯖꯟ, ꯅꯠꯇ꯭ꯔꯥ? ꯇꯝꯄꯥꯛꯇ ꯂꯥꯛꯄ ꯁꯦꯀ꯭ꯌꯨꯔ ꯑꯣꯏꯗꯦ ꯍꯥꯏꯖꯟ, ꯍꯣꯏ꯫ ꯀꯣ? ꯑꯗꯨꯒ ꯑꯦꯛꯆꯨꯋꯦꯜꯗꯤ ꯍꯥꯏꯔꯤꯕ ꯇꯦꯔꯣꯔꯤꯁ ꯀꯥꯡꯕꯨ, ꯗ꯭ꯔꯒ ꯃꯥꯐꯤꯌꯥꯁꯤꯡꯗꯨꯒꯤ ꯑꯣꯏꯕ ꯃꯣꯏꯒꯤ ꯑꯄꯥꯝꯕꯗꯣ ꯈꯔ ꯃꯈꯩ ꯉꯥꯛꯄ ꯌꯥꯅꯅꯕ, ꯈꯔ ꯈꯛꯇ ꯏꯜꯂꯦ ꯍꯥꯏ ꯌꯥꯅꯅꯕꯒꯤꯗꯃꯛꯇ ꯃꯣꯏ ꯚꯔꯆꯨꯋꯦꯜꯗ, ꯑꯣꯟꯂꯥꯏꯟꯗ ꯃꯣꯏ ꯑꯦꯁꯦꯝꯕ꯭ꯂꯤ ꯐꯝ ꯌꯥꯎꯔꯤꯅꯦꯕꯀꯣ꯫ Then ꯑꯗꯨꯒ ꯃꯅꯤꯄꯨꯔꯗ ꯇꯝꯄꯥꯛꯇ ꯂꯥꯛꯇ꯭ꯔꯤꯅꯦꯕꯀꯣ꯫ ꯑꯣꯐꯤꯁꯁꯦ, ꯗꯤꯄꯨꯇꯤ CMꯒꯤ ꯑꯣꯐꯤꯁꯁꯤ ꯀꯥꯡꯄꯣꯛꯄꯤꯗ ꯑꯣꯐꯤꯁ ꯍꯥꯡꯗꯣꯛꯑꯒ ꯐꯝꯃꯒ ꯔꯟ ꯇꯧꯍꯜꯂꯛꯑꯕꯅꯦꯕ, ꯂꯤꯔꯤꯟ꯫ ꯂꯣꯏꯔꯦ, ꯅꯠꯇ꯭ꯔꯣ? ꯑꯗꯨ ꯇꯥꯔꯒꯗꯤ ꯗꯤꯄꯨꯇꯤ CM ꯑꯣꯏꯕꯤꯔꯤꯕ ꯂꯤꯝꯆꯥ ꯀꯤꯞꯒꯦꯟꯗ ꯑꯩꯈꯣꯏꯅ ꯍꯪꯖꯅꯤꯡꯉꯤꯗꯅ, ꯇꯝꯄꯥꯛꯀꯤ ꯑꯗꯨꯒꯨꯝꯕ ꯀꯔꯝꯕ ꯃꯤꯑꯣꯏꯅ ꯑꯩꯈꯣꯏ ꯑꯣꯅꯔꯦꯕꯜ ꯗꯤꯄꯨꯇꯤ CMꯗ ꯊ꯭ꯔꯦꯠ ꯇꯧꯔꯛꯄ ꯂꯩꯕꯅꯣ? ꯂꯥꯛꯄ ꯌꯥꯔꯣꯏꯅ꯫ ꯑꯗꯨ ꯑꯣꯏꯔꯒꯅ ꯑꯗꯨ ꯐꯣꯡꯅ ꯍꯥꯏꯕꯤꯔꯣ ꯀꯣ꯫ ꯃꯅꯤꯄꯨꯔ ꯂꯩꯉꯥꯛꯅꯁꯨ ꯃꯗꯨ welcome ꯇꯧꯔꯦ, ꯐꯝ ꯄꯥꯏꯔꯦ꯫ ꯑꯁꯣꯝꯅ ꯑꯣꯏꯕꯤꯔꯤꯕ ꯐꯝꯗꯣ, ꯗꯤꯄꯨꯇꯤ CMꯗꯣ, ꯑꯗꯣꯝꯅ ꯄꯥꯏꯕꯤꯔꯤꯕ ꯗꯤꯄꯨꯇꯤ CM, ꯑꯗꯣꯝꯅ ꯄꯥꯏꯕꯤꯔꯤꯕ RD ꯃꯤꯅꯤꯁꯇꯔꯗꯣ, not only four ꯅꯣꯏ ꯀꯨꯀꯤ ꯈꯛꯀꯤ ꯅꯠꯇꯦꯕꯀꯣ꯫ ꯍꯣꯏ꯫ ꯅꯣꯏꯒꯤ ꯖꯥꯇꯤ ꯈꯛꯀꯤ ꯅꯠꯇꯦꯕ꯫ ꯍꯣꯜ ꯃꯅꯤꯄꯨꯔꯒꯤꯅꯦꯕ ꯀꯣ꯫ ꯑꯗꯨ ꯇꯥꯔꯒꯗꯤ ꯗꯤꯄꯨꯇꯤ CM ꯁꯤꯟꯅꯔꯦ, ꯃꯤꯅꯤꯁꯇꯔ ꯁꯤꯟꯅꯔꯕꯅꯤꯅ ꯍꯧꯖꯤꯛꯇꯤ ꯑꯩꯈꯣꯏ ꯍꯥꯏꯖꯅꯤꯡꯉꯤꯅ ꯗꯤꯄꯨꯇꯤ CM ꯁꯤꯟꯅꯔꯦ, ꯃꯤꯅꯤꯁꯇꯔ ꯁꯤꯟꯅꯔꯕꯅꯤꯅ ꯂꯤꯔꯤꯟ ꯑꯩꯈꯣꯏꯅ ꯍꯥꯏꯖꯅꯤꯡꯉꯤꯗꯤ, ꯇꯧꯔꯤꯕ ꯏꯔꯥꯡꯁꯤꯒꯤ ꯃꯇꯥꯡꯗ ꯁ꯭ꯇꯦꯞ ꯑꯃ ꯂꯧꯅ ꯍꯣꯠꯅꯕꯤꯔꯣꯕ꯫ ꯋꯥꯔꯤ ꯁꯥꯟꯅꯅꯕ ꯑꯃ ꯍꯣꯠꯅꯕꯤꯔꯣꯕ ꯀꯣ꯫ ꯑꯩ ꯍꯥꯏꯖꯅꯤꯡꯉꯤꯁꯦ ꯀꯩꯅꯣ, ꯂꯤꯔꯤꯟ꯫ ꯑꯗꯨꯗꯤ ꯇꯧꯗ꯭ꯔꯦ꯫ ꯁꯦꯟꯇꯔꯒꯤ ꯍꯔꯥꯎ ꯀꯨꯝꯍꯩ, ꯁ꯭ꯇꯦꯠ ꯑꯃꯒꯤ ꯍꯔꯥꯎ ꯀꯨꯝꯍꯩ, ꯃꯣꯏꯒꯤ ꯃꯣꯏꯒꯤ ꯅꯨꯡꯉꯥꯏ ꯌꯥꯏꯐꯕ ꯂꯗꯨ ꯑꯊꯨꯝꯕ ꯆꯥꯕ, ꯑꯗꯒꯤ ꯀꯣꯐꯤ ꯑꯍꯥꯎꯕ ꯊꯛꯑꯝꯗꯥꯏꯗꯅ ꯑꯗꯨꯝ ꯄꯨꯟ ꯄꯨꯟ ꯆꯠꯃꯤꯟꯅꯕ ꯀꯣ, ꯄꯨꯟ ꯄꯨꯟ ꯆꯠꯃꯤꯟꯅꯈꯤꯕ, ꯅꯣꯛꯃꯤꯟꯅꯔꯨꯕ, ꯑꯗ ꯂꯦꯞꯃꯤꯟꯅꯔꯨꯕ, ꯅꯠꯇ꯭ꯔꯥ? ꯑꯗꯨꯒ ꯑꯩꯒꯤ ꯏꯃꯥ ꯂꯩꯕꯥꯛ ꯃꯅꯤꯄꯨꯔꯁꯤ ꯌꯧꯔꯀꯥꯟꯗꯅ ꯉꯁꯥꯏꯒꯤ ꯆꯪꯕ ꯌꯥꯏꯒ ꯌꯥꯗꯦꯒ ꯇꯧꯗꯅ ꯃꯣꯏ ꯃꯁꯦꯟꯁꯤꯅ ꯃꯥꯅ ꯑꯃꯗ ꯂꯩꯕ, ꯑꯃꯅ ꯑꯃꯗ ꯂꯩ ꯊꯕꯛ ꯇꯧ꯫ ꯁꯤꯗꯤ ꯀꯩꯅꯣ, ꯂꯦꯔꯤꯟ, ꯁꯤꯒꯤ ꯁ꯭ꯇꯦꯖ ꯌꯧꯁꯤꯜꯂꯛ ꯇꯥꯔꯒꯗꯤ ꯑꯩ ꯉꯁꯥꯏ ꯍꯥꯏꯖꯈꯤꯕꯗꯣꯀꯣ, ꯁꯤ ꯁ꯭ꯇꯦꯖ ꯌꯧꯁꯤꯜꯂꯛ ꯇꯥꯔꯒꯗꯤ ꯑꯩꯈꯣꯏꯁꯨ ꯋꯥ ꯍꯥꯏꯐꯝ ꯈꯪꯉꯛꯇ꯭ꯔꯦꯕ, ꯂꯦꯔꯤꯟꯀꯣ꯫ ꯍꯣꯏ, ꯁꯥꯔ꯫ ꯑꯗꯨ ꯇꯧꯅꯕꯤꯔꯣ, ꯀꯩꯁꯨ ꯀꯥꯏꯗ꯭ꯔꯦ꯫ ꯑꯗꯣ ꯂꯩꯔꯤꯕ ꯃꯅꯤꯄꯨꯔꯒꯤ MLA ꯃꯌꯥꯝꯁꯤꯡꯁꯤꯁꯨ ꯑꯦꯁꯦꯝꯕ꯭ꯂꯤꯒꯁꯤ ꯂꯩꯇ꯭ꯔꯁꯨ ꯌꯥꯕ ꯐꯤꯕꯝ ꯂꯥꯛꯇꯣꯔꯦꯕꯀꯣ꯫ ꯃꯌꯨꯝ ꯃꯌꯨꯝꯗ ꯐꯝꯃꯒ ꯑꯗꯨꯝ ꯑꯣꯟꯂꯥꯏꯟꯗ, "ꯍꯣꯔꯦꯟ ꯅꯨꯡꯗꯥꯡꯗꯤ ꯑꯩꯈꯣꯏ ꯚꯤꯗꯤꯑꯣ ꯀꯟꯐꯔꯦꯟꯁ ꯂꯩꯀꯣ, MLA ꯃꯌꯥꯝ, ꯃꯤꯅꯤꯁꯇꯔ ꯃꯌꯥꯝꯒꯤ ꯚꯤꯗꯤꯑꯣ ꯀꯟꯐꯔꯦꯟꯁ ꯂꯩꯀꯣ, ꯏꯁꯥ ꯏꯁꯥ ꯌꯨꯝꯗꯒꯤ ꯉꯥꯏꯍꯥꯛ ꯆꯪꯕꯤꯔꯛꯎꯀꯣ" ꯍꯥꯏꯔꯒ ꯑꯗꯨꯝ ꯂꯧꯅꯕꯤꯔꯣ ꯗꯤꯁꯤꯖꯟ, ꯀꯩꯁꯨ ꯀꯥꯏꯗ꯭ꯔꯦꯅ, ꯅꯠꯇ꯭ꯔꯣ? ꯐꯖꯈ꯭ꯔꯕ ꯑꯗꯨꯒꯨꯝꯕ ꯏꯄꯥ ꯏꯄꯨꯅ ꯊꯝꯕꯤꯔꯝꯃꯤꯕ, ꯂꯣꯅ ꯄꯤꯔꯤꯕ ꯑꯗꯨꯒꯨꯝꯕ ꯉꯁꯥꯏꯒꯤ ꯗꯦꯃꯣꯀ꯭ꯔꯦꯁꯤ ꯂꯩꯕꯥꯛ ꯑꯃꯒꯤ ꯃꯅꯨꯡꯗ ꯂꯩꯖꯔꯤꯕ ꯑꯗꯨꯒꯨꯝꯕ ꯑꯦꯁꯦꯝꯕ꯭ꯂꯤꯒꯥꯏꯁꯦ ꯂꯥꯏꯁꯪꯅꯤꯅ, ꯃꯟꯗꯤꯔ ꯅꯠꯇ꯭ꯔꯣ? ꯂꯥꯏꯕꯛ ꯀꯠꯇꯅ ꯈꯣꯏꯔꯝꯗꯅ ꯀꯥꯔꯒ ꯂꯩꯕꯥꯛ ꯃꯤꯌꯥꯝꯒꯤ ꯌꯥꯏꯐꯅꯕ, ꯃꯤꯌꯥꯝꯒꯤ ꯌꯥꯏꯐꯅꯕ ꯊꯕꯛ ꯇꯧꯅꯦꯅ ꯆꯠꯂꯤꯕ, ꯂꯩꯕ ꯃꯐꯝꯁꯤꯐꯥꯎꯗ ꯑꯩꯈꯣꯏꯒꯤ ꯁꯤꯒꯨꯝꯕ ꯄꯣꯂꯤꯇꯤꯛꯁ ꯁꯥꯟꯅꯈꯠꯂꯛꯑꯕꯅꯦꯕꯀꯣ꯫ ꯑꯗꯨꯗꯤ ꯁꯤ ꯌꯧꯁꯤꯜꯂꯛꯑꯗꯤ ꯃꯤꯆꯝ ꯑꯃꯅ ꯀꯗꯥꯏ ꯐꯥꯎꯕꯗ ꯀꯌꯥꯝ ꯀꯨꯏꯅ ꯉꯥꯡ ꯉꯝꯗꯣꯏꯅꯣ ꯍꯥꯏꯕ ꯀꯣꯏꯁꯟ ꯑꯃ ꯂꯥꯛꯈ꯭ꯔꯦꯕꯀꯣ꯫ ꯍꯣꯏ, ꯁꯥꯔ꯫ ꯑꯗ ꯂꯩꯔꯤꯕ ꯐꯤꯕꯝꯁꯦ ꯑꯩꯈꯣꯏ, ꯀꯔꯤ ꯍꯥꯏꯅꯤ, ꯑꯉꯝꯕ, ꯇꯧꯕ ꯉꯝꯕ, ꯇꯧꯒꯦ ꯈꯟꯕ ꯀꯥꯡꯕꯨꯅ ꯇꯧꯒꯦ ꯈꯜꯂꯗꯤ ꯂꯩꯔꯦ, ꯑꯗꯨꯕꯨ ꯂꯣꯏ ꯉꯝꯃꯦꯀꯣ꯫ ꯑꯗꯨꯕꯨ ꯑꯔꯣꯏꯕꯗ ꯂꯣ ꯍꯥꯏꯕ ꯑꯃꯗꯤ ꯂꯩꯀꯣ, ꯂꯣ ꯍꯥꯏꯕ ꯑꯃꯗꯤ ꯂꯩ ꯀꯣ꯫ ꯂꯣ ꯍꯥꯏꯕꯁꯤ, ꯑꯆꯨꯝꯕ ꯍꯥꯏꯕꯁꯤ ꯍꯣꯏ ꯈꯔ ꯇꯞꯄꯤ, ꯑꯗꯨ ꯑꯣꯏꯔꯁꯨ ꯕꯠ ꯃꯔꯛꯇ ꯉꯁꯥꯏꯒꯤ ꯈꯨꯗꯣꯡꯊꯤꯕ ꯊꯣꯛꯈꯤꯕꯁꯨ ꯃꯌꯥꯝ ꯌꯥꯎꯔꯤ ꯅꯠꯇ꯭ꯔꯥ? ꯍꯣꯏ꯫ ꯑꯆꯨꯝꯕ ꯉꯥꯏꯅꯕ ꯍꯣꯠꯅꯕꯗ꯫ ꯑꯗꯨꯅ ꯂꯩꯔꯤꯕ ꯐꯤꯕꯝꯁꯦ, ꯉꯁꯥꯏ ꯑꯦꯔꯤꯌꯥꯁꯤꯗꯤ ꯀꯔꯤ ꯍꯥꯏꯅꯤ, ꯃꯣꯏ ꯃꯣꯏꯒꯤ ꯄꯥꯝꯖꯕ, ꯃꯣꯏ ꯃꯣꯏꯒꯤ ꯋꯥꯈꯜꯂꯣꯟ ꯀꯣ꯫ ꯃꯤ ꯑꯃꯅ ꯑꯍꯥꯎꯕ ꯆꯥꯅꯤꯡꯕꯗ ꯅꯪ ꯆꯥꯕ ꯌꯥꯔꯣꯏ, ꯑꯩꯈꯣꯏ ꯊꯤꯡꯕꯗꯤ ꯌꯥꯗꯦꯗꯅꯀꯣ꯫ BP ꯐꯅ ꯂꯩꯔꯁꯨ ꯅꯠꯇ꯭ꯔꯒꯅ ꯗꯥꯏꯕꯤꯇꯤꯁ ꯐꯅ ꯅꯥꯔꯁꯨ, ꯗꯣꯛꯇꯔꯅ ꯆꯥꯕ ꯌꯥꯗꯕ ꯄꯣꯠ ꯑꯃ ꯐꯅꯌꯥꯝ ꯏꯔꯛꯑꯁꯨ ꯃꯤꯗꯨꯅ ꯆꯥꯒꯦ ꯌꯥꯎꯅ ꯆꯠꯈꯠꯂꯛꯑꯗꯤ ꯑꯩꯈꯣꯏ ꯊꯤꯡꯕ ꯉꯝꯕ ꯅꯠꯇꯦꯕꯀꯣ꯫ ꯍꯣꯏ, ꯁꯥꯔ꯫ ꯑꯗꯣ ꯑꯩꯈꯣꯏꯅ ꯍꯥꯏ ꯁꯥꯎꯖꯔꯣꯏ꯫ ꯇꯧꯕꯇꯕꯨ ꯌꯨꯝꯊꯪꯅꯕ ꯅꯠꯇ꯭ꯔꯒꯅ ꯌꯨꯝ ꯑꯃꯗ ꯀꯣ, ꯑꯩꯈꯣꯏꯒꯤ ꯃꯤꯀꯞ ꯃꯤꯔꯥꯎ ꯈꯣꯟꯗꯅ ꯅꯤꯟꯕ ꯑꯗꯨꯒꯨꯝꯕ ꯏꯃꯥ ꯂꯩꯕꯥꯛ ꯑꯃꯗꯤ ꯑꯣꯏꯔꯤ ꯀꯣ꯫ ꯃꯤꯀꯞ ꯃꯤꯔꯥꯎ ꯈꯣꯟꯅ ꯅꯤꯟꯕ ꯏꯃꯥ ꯂꯩꯕꯥꯛꯁꯦ ꯍꯥꯟꯅ ꯃꯩ ꯃꯨꯊꯠꯅꯕ ꯍꯣꯠꯅꯕꯤꯌꯨ, ꯀꯟꯅꯕ ꯍꯣꯠꯅꯕꯤꯌꯨ ꯀꯣ꯫ ꯑꯗꯨꯒꯤ ꯃꯇꯨꯡꯗ ꯑꯗꯨꯝ ꯑꯍꯥꯎ ꯑꯊꯨꯝ ꯆꯥꯕꯤꯌꯨ ꯍꯥꯏꯐꯝꯁꯦ ꯁꯨꯃꯥꯏꯅ ꯊꯝꯖꯒꯦ꯫ ꯌꯥꯝ ꯅꯨꯡꯉꯥꯏꯖꯩ꯫